ꯏꯝꯐꯥꯜ ꯄꯨꯂꯤꯁ ꯁ꯭ꯇꯦꯁꯟꯅ ꯁꯂꯥꯏꯒꯤ ꯕꯦꯡꯛ ꯑꯦꯀꯥꯎꯟꯠ 36 ꯐ꯭ꯔꯤꯖ ꯇꯧꯔꯦ꯫ ꯂꯝꯐꯦꯜ ꯄꯨꯂꯤꯁ ꯁ꯭ꯇꯦꯁꯟꯅ ꯁꯂꯥꯏ ꯍꯣꯜꯗꯤꯡꯁ ꯄ꯭ꯔꯥꯏꯚꯦꯠ ꯂꯤꯃꯤꯇꯦꯗ ꯑꯃꯁꯨꯡ ꯃꯁꯤꯒꯤ ꯁ꯭ꯃꯥꯔꯠ ꯁꯣꯁꯥꯏꯇꯤꯒꯤ ꯃꯦꯅꯦꯖꯤꯡ ꯗꯤꯔꯦꯛꯇꯔ ꯑꯣꯏꯔꯝꯈꯤꯕ ꯅꯥꯔꯦꯡꯕꯝ ꯁꯃꯔꯖꯤꯠ, ꯆꯍꯤ 47, ꯑꯄꯣꯛꯄ ꯂꯩꯈꯤꯗ꯭ꯔꯕ ꯑꯦꯟ ꯖꯨꯒꯤꯟꯗ꯭ꯔꯣ, ꯇꯦꯔꯥ ꯂꯧꯀ꯭ꯔꯥꯛꯄꯝ ꯂꯩꯀꯥꯏꯒꯤ ꯃꯊꯛꯇ ꯀꯦꯁ ꯑꯃ ꯂꯧꯈꯠꯂꯕ ꯃꯇꯨꯡꯗ NIAꯗ ꯁꯤꯟꯅꯈꯤꯕꯗꯒꯤ ꯑꯦꯖꯦꯟꯁꯤ ꯑꯁꯤꯅ ꯆꯠꯊꯔꯛꯄ ꯏꯟꯚꯦꯁꯇꯤꯒꯦꯁꯟꯒꯤ ꯃꯅꯨꯡ ꯆꯟꯅ ꯁꯂꯥꯏ ꯑꯃꯁꯨꯡ ꯁ꯭ꯃꯥꯔꯠ ꯁꯣꯁꯥꯏꯇꯤꯒꯤ ꯕꯦꯡꯛ ꯑꯦꯀꯥꯎꯟꯠꯁꯤꯡ ꯊꯤꯡꯖꯤꯟꯗꯨꯅ ꯊꯝꯂꯛꯈꯤꯕ ꯑꯗꯨ ꯁ꯭ꯄꯦꯁꯦꯜ ꯖꯖ NIA Manipur Maibam Manoj ꯀꯨꯃꯥꯔꯅ ꯄꯤꯈꯤꯕ ꯑꯣꯔꯗꯔ ꯑꯃꯅ ꯍꯥꯡꯗꯣꯛꯇꯨꯅ ꯁꯤꯖꯤꯟꯅꯕ ꯌꯥꯍꯟꯈ꯭ꯔꯕꯁꯨ, ꯏꯝꯐꯥꯜ ꯄꯨꯂꯤꯁ ꯁ꯭ꯇꯦꯁꯟꯒꯤ ꯃꯥꯏꯀꯩꯗꯒꯤ ꯁꯂꯥꯏ ꯑꯃꯁꯨꯡ ꯁ꯭ꯃꯥꯔꯠ ꯁꯣꯁꯥꯏꯇꯤꯒꯤ ꯇꯣꯉꯥꯟ ꯇꯣꯉꯥꯟꯕ ꯕꯦꯡꯛ ꯑꯦꯀꯥꯎꯟꯠ 36 ꯐ꯭ꯔꯤꯖ ꯇꯧꯁꯤꯟꯗꯨꯅ ꯊꯝꯂꯤ ꯍꯥꯏꯔꯤ꯫ ꯋꯥꯐꯝ ꯑꯁꯤ ꯉꯁꯤ ꯏꯝꯐꯥꯜ ꯋꯦꯁ ꯗꯤꯁꯇ꯭ꯔꯤꯛ ꯄꯨꯂꯤꯁꯀꯤ ꯑꯦꯗꯤꯁꯅꯦꯜ SP ꯂꯣ ꯑꯦꯟ ꯑꯣꯔꯗꯔꯅ ꯆꯤꯐ ꯖꯨꯗꯤꯁꯤꯌꯦꯜ ꯃꯦꯖꯤꯁꯇ꯭ꯔꯦꯠ, CJM, Imphal ꯋꯦꯁꯇ ꯄꯤꯔꯛꯈꯤꯕ ꯔꯤꯄꯣꯔꯠ ꯑꯃꯅ ꯍꯥꯏꯕꯅꯤ꯫ ꯄꯨꯂꯤꯁꯀꯤ ꯔꯤꯄꯣꯔꯠ ꯑꯁꯤꯅ ꯀꯣꯔꯠꯇ ꯐꯣꯡꯗꯣꯛꯂꯤꯕꯅ ꯆꯠꯂꯤꯕ ꯀꯨꯝꯖꯥ ꯑꯁꯤꯒꯤ ꯃꯥꯔꯆ 3ꯒꯤ ꯑꯌꯨꯛ ꯄꯨꯡ 11:30ꯔꯣꯝ ꯇꯥꯔꯛꯄꯗ ꯑꯏꯕ ꯀꯝꯄ꯭ꯂꯦꯟ ꯔꯤꯄꯣꯔꯠ ꯑꯃ ꯐꯪꯕꯗꯒꯤ ꯏꯝꯐꯥꯜ ꯄꯨꯂꯤꯁ ꯁ꯭ꯇꯦꯁꯟꯅ ꯀꯦꯁ ꯑꯃ ꯔꯦꯖꯤꯁꯇꯥꯔ ꯇꯧꯗꯨꯅ ꯂꯧꯈꯠꯈꯤ꯫ ꯀꯦꯁ ꯑꯗꯨꯒꯤ FIR number 50/3/2020 under section 403/420/120 BIPCꯅꯤ ꯍꯥꯏꯔꯤ꯫ ꯀꯦꯁ ꯑꯁꯤ ꯊꯥꯡꯃꯩꯕꯟ ꯍꯤꯖꯝ ꯗꯦꯋꯥꯟ ꯂꯩꯀꯥꯏꯗꯒꯤ ꯆꯤꯡꯊꯥꯝ ꯇꯣꯝꯆꯥ, ꯆꯍꯤ 79, ꯑꯄꯣꯛꯄ ꯂꯩꯈꯤꯗ꯭ꯔꯕ CH ꯃꯅꯥꯎꯅ ꯐꯥꯏꯜ ꯇꯧꯔꯛꯈꯤꯕ ꯔꯤꯄꯣꯔꯠꯀꯤ ꯃꯇꯨꯡ ꯏꯟꯅ ꯂꯧꯈꯠꯄꯅꯤ꯫ ꯀꯝꯄ꯭ꯂꯦꯅꯦꯟꯠꯅ ꯃꯍꯥꯛꯀꯤ ꯋꯥꯀꯠ ꯑꯁꯤꯗ ꯐꯣꯡꯗꯣꯔꯛꯄꯒꯤ ꯃꯇꯨꯡ ꯏꯟꯅ ꯍꯧꯈꯤꯕ ꯀꯨꯝꯖꯥ 2015ꯒꯤ ꯗꯤꯁꯦꯝꯕꯔ 1ꯗ ꯎꯔꯤꯄꯣꯛ ꯈꯨꯃꯟꯊꯦꯝ ꯂꯩꯀꯥꯏꯗ ꯂꯩꯕ ꯁ꯭ꯃꯥꯔꯠ ꯄ꯭ꯔꯥꯏꯚꯦꯠ ꯕꯦꯡꯛ ꯑꯃꯗ ꯊꯥꯗ ꯁꯦꯟꯗꯣꯏ ꯆꯥꯗ 2.8ꯀꯤ ꯆꯥꯡꯗ ꯄꯤꯒꯅꯤ ꯍꯥꯏꯕꯗꯒꯤ ꯃꯍꯥꯛꯅ ꯂꯨꯄꯥ 40,000ꯒꯤ ꯁꯦꯟꯐꯝ ꯑꯃ ꯁ꯭ꯃꯥꯔꯠ ꯄ꯭ꯔꯥꯏꯚꯦꯠ ꯕꯦꯡꯛ ꯑꯁꯤꯗ ꯗꯤꯄꯣꯖꯤꯠ ꯇꯧꯈꯤ ꯍꯥꯏꯔꯤ꯫ ꯃꯍꯥꯛꯅ ꯗꯤꯄꯣꯖꯤꯠ ꯇꯧꯈ꯭ꯔꯕ ꯃꯇꯨꯡꯗ ꯁꯦꯟꯐꯝ ꯑꯁꯤꯒꯤ ꯏꯟꯇꯔꯦꯁꯁꯤꯡ ꯊꯥ ꯈꯨꯗꯤꯡꯒꯤ ꯂꯥꯛꯂꯕꯁꯨ ꯃꯍꯥꯛꯀꯤ ꯃꯥꯏꯀꯩꯗꯒꯤ ꯁ꯭ꯃꯥꯔꯠ ꯄ꯭ꯔꯥꯏꯚꯦꯠ ꯕꯦꯡꯛ ꯑꯁꯤꯗꯒꯤ ꯁꯦꯜ ꯑꯃꯠꯇ ꯂꯧꯊꯣꯛꯇꯅ ꯂꯩꯔꯛꯄꯗꯒꯤ ꯕꯦꯡꯛ ꯑꯁꯤꯒꯤ ꯑꯣꯐꯤꯁꯤꯌꯦꯜꯁꯤꯡꯅ ꯃꯍꯥꯛꯀꯤ ꯁꯦꯟꯐꯝ ꯑꯗꯨꯒꯤ ꯏꯟꯇꯔꯦꯁꯀꯤ ꯁꯔꯨꯛꯁꯤꯡꯁꯨ ꯀꯦꯄꯤꯇꯦꯜꯗ ꯑꯣꯟꯊꯣꯛꯇꯨꯅ ꯃꯃꯥꯡꯒꯤ ꯀꯨꯝꯖꯥ 2019ꯒꯤ ꯑꯦꯄ꯭ꯔꯤꯜ 27ꯇ ꯃꯍꯥꯛꯀꯤ ꯑꯄꯨꯟꯕ ꯁꯦꯟꯐꯝ ꯂꯨꯄꯥ 1,40,986 ꯑꯣꯏꯈꯤ ꯍꯥꯏꯔꯤ꯫ ꯁꯦꯟꯐꯝ ꯑꯁꯤ ꯃꯍꯥꯛꯀꯤ ꯑꯦꯀꯥꯎꯟꯗ ꯂꯩꯔꯦ ꯍꯥꯏꯕ ꯈꯪꯕꯗꯒꯤ ꯃꯍꯥꯛꯅ ꯃꯍꯥꯛꯀꯤ ꯑꯦꯀꯥꯎꯟ ꯑꯞꯗꯦꯠ ꯇꯧꯕꯒ ꯂꯣꯏꯅꯅ ꯁꯦꯜ ꯈꯔꯁꯨ ꯂꯧꯊꯣꯛꯅꯕ ꯆꯠꯂꯨꯕꯗ ꯍꯥꯏꯔꯤꯕ ꯕꯦꯡꯛ ꯑꯁꯤ ꯊꯣꯡ ꯂꯣꯟꯗꯨꯅ ꯂꯩꯔꯝꯕ ꯊꯦꯡꯅꯈꯤ ꯍꯥꯏꯔꯤ꯫ ꯊꯣꯡ ꯂꯣꯜꯂꯝꯕꯒꯤ ꯆꯞ ꯆꯥꯕ ꯃꯔꯝ ꯈꯪꯗꯣꯛꯅꯕ ꯃꯍꯥꯛꯀꯤ ꯃꯥꯏꯀꯩꯗꯒꯤ ꯍꯣꯠꯅꯈꯤ꯫ ꯑꯗꯨꯕꯨ ꯁ꯭ꯃꯥꯔꯠ ꯕꯦꯡꯛ ꯑꯁꯤꯒꯤ ꯑꯣꯐꯤꯁꯤꯌꯦꯜ ꯑꯃꯠꯇ ꯎꯅꯗꯨꯅ ꯋꯥꯔꯤ ꯋꯥꯇꯥꯏ ꯁꯥꯟꯅꯕ ꯐꯪꯈꯤꯗꯦ ꯍꯥꯏꯔꯤ꯫ ꯍꯥꯏꯔꯤꯕ ꯀꯝꯄ꯭ꯂꯦꯅꯦꯟꯠꯒꯤ ꯔꯤꯄꯣꯔꯠ ꯑꯁꯤꯒꯤ ꯃꯇꯨꯡ ꯏꯟꯅ, ꯁ꯭ꯃꯥꯔꯠ ꯄ꯭ꯔꯥꯏꯚꯦꯠ ꯕꯦꯡꯛ ꯑꯁꯤꯅ ꯀꯝꯄ꯭ꯂꯦꯅꯦꯟꯠ ꯑꯁꯤꯕꯨ ꯀ꯭ꯔꯤꯃꯤꯅꯦꯜ ꯀꯟꯁꯄꯤꯔꯦꯁꯤꯒꯤ ꯃꯈꯥꯗ ꯅꯝꯊꯥꯛ ꯇꯧꯕꯤꯔꯒ ꯃꯍꯥꯛꯀꯤ ꯁꯦꯟꯐꯝꯁꯤꯡ ꯑꯁꯤꯕꯨ ꯂꯥꯟꯅ ꯁꯤꯖꯤꯟꯅꯈ꯭ꯔꯦ ꯍꯥꯏꯕꯗꯒꯤ ꯀꯦꯁ ꯑꯁꯤ ꯁꯂꯥꯏ ꯍꯣꯜꯗꯤꯡ ꯄ꯭ꯔꯥꯏꯚꯦꯠ ꯂꯤꯃꯤꯇꯦꯗ ꯑꯃꯁꯨꯡ ꯃꯁꯤꯒꯤ ꯌꯨꯅꯤꯠ ꯑꯃ ꯑꯣꯏꯔꯤꯕ ꯁ꯭ꯃꯥꯔꯠ ꯄ꯭ꯔꯥꯏꯚꯦꯠ ꯕꯦꯡꯛ ꯑꯁꯤꯒꯤ ꯃꯊꯛꯇ ꯔꯦꯖꯤꯁꯇꯥꯔ ꯇꯧꯕꯅꯤ ꯍꯥꯏꯈꯤ꯫ ꯄꯨꯂꯤꯁꯀꯤ ꯃꯥꯏꯀꯩꯗꯒꯤ ꯀꯣꯔꯠꯇ ꯃꯈꯥ ꯇꯥꯅ ꯐꯣꯡꯗꯣꯔꯛꯄ ꯋꯥꯐꯝꯁꯤꯡꯗ, ꯀꯦꯁ ꯑꯁꯤꯒꯤ ꯀꯝꯄ꯭ꯂꯦꯅꯦꯟꯠ ꯑꯁꯤ Manipur State Road Transport Corporation, MSRTCꯗ ꯊꯕꯛ ꯇꯧꯔꯝꯃꯤ꯫ ꯑꯗꯨꯕꯨ ꯀꯨꯝꯖꯥ 2002ꯗ ꯊꯕꯛꯇꯒꯤ ꯄꯣꯊꯥꯔꯕ ꯃꯇꯨꯡꯗ ꯍꯥꯏꯔꯤꯕ ꯂꯨꯄꯥ 40,000ꯒꯤ ꯁꯦꯟꯐꯝ ꯑꯁꯤ ꯃꯍꯥꯛꯀꯤ ꯄꯦꯟꯁꯤꯟ ꯐꯪꯕꯒꯤ ꯁꯦꯟꯐꯝꯁꯤꯡꯗꯒꯤ ꯁ꯭ꯃꯥꯔꯠ ꯄ꯭ꯔꯥꯏꯚꯦꯠ ꯕꯦꯡꯛ ꯑꯁꯤꯗ ꯗꯤꯄꯣꯖꯤꯠ ꯇꯧꯈꯤꯕꯅꯤ ꯍꯥꯏꯔꯤ꯫ ꯏꯝꯐꯥꯜ ꯄꯨꯂꯤꯁ ꯁ꯭ꯇꯦꯁꯟꯅ ꯂꯧꯈꯠꯂꯤꯕ ꯀꯦꯁ ꯑꯁꯤꯒ ꯃꯔꯤ ꯂꯩꯅꯅ NIAꯒꯤ ꯆꯤꯐ ꯏꯟꯚꯦꯁꯇꯤꯒꯦꯇꯤꯡ ꯑꯣꯐꯤꯁꯥꯔ ꯑꯣꯏꯔꯤꯕ SP Davis NR ꯃꯔꯛꯇ ꯁꯂꯥꯏ ꯍꯣꯜꯗꯤꯡꯁ ꯄ꯭ꯔꯥꯏꯚꯦꯠ ꯂꯤꯃꯤꯇꯦꯗꯀꯤ ꯕꯦꯡꯛ ꯑꯦꯀꯥꯎꯟꯠꯁꯤꯡ ꯑꯃꯁꯨꯡ ꯑꯇꯣꯞꯄ ꯃꯔꯤ ꯂꯩꯅꯕ ꯗꯣꯀꯨꯃꯦꯟꯠꯁꯤꯡ ꯄꯤꯔꯛꯅꯕ ꯊꯥ ꯑꯁꯤꯒꯤ 12ꯗ ꯑꯏꯕ ꯆꯦ ꯑꯃ ꯄꯤꯈꯤ꯫ ꯃꯁꯤꯒꯤ ꯃꯇꯨꯡ ꯏꯟꯅ NIAꯒꯤ ꯃꯥꯏꯀꯩꯗꯒꯤ ꯄꯤꯔꯛꯈꯤꯕ ꯆꯦꯔꯣꯜꯒꯤ ꯃꯇꯨꯡ ꯏꯟꯅ ꯇꯣꯉꯥꯟ ꯇꯣꯉꯥꯟꯕ ꯕꯦꯡꯛ 36ꯇ ꯀꯝꯄꯦꯅꯤ ꯑꯁꯤꯒꯤ ꯑꯦꯀꯥꯎꯟꯠꯁꯤꯡ ꯂꯩ ꯍꯥꯏꯔꯤ꯫ ꯂꯣꯏꯅꯅ ꯑꯦꯗꯤꯁꯅꯦꯜ SP LOꯅ CJM Imphal ꯋꯦꯁꯇ ꯉꯁꯤ ꯄꯤꯔꯛꯈꯤꯕ ꯔꯤꯄꯣꯔꯠ ꯑꯗꯨꯒꯤ ꯃꯇꯨꯡ ꯏꯟꯅ, ꯁꯂꯥꯏ ꯍꯣꯜꯗꯤꯡꯁ ꯄ꯭ꯔꯥꯏꯚꯦꯠ ꯂꯤꯃꯤꯇꯦꯗ ꯑꯃꯁꯨꯡ ꯃꯁꯤꯒꯤ ꯁ꯭ꯃꯥꯔꯠ ꯁꯣꯁꯥꯏꯇꯤꯁꯤꯡꯒꯤ ꯐ꯭ꯔꯤꯖ ꯇꯧꯁꯤꯜꯂꯦ ꯍꯥꯏꯔꯤꯕ ꯑꯦꯀꯥꯎꯟꯠꯁꯤꯡ ꯂꯩꯔꯤꯕ ꯕꯦꯡꯛꯁꯤꯡꯅ Axis Bank Imphal Branch, Vijaya Bank Imphal Branch, Imphal Urban Cooperative Bank, State Bank of India Thangal Bazar, State Bank of India Secretariat, State Bank of India Sagolband Branch, HDFC Bank, ICICI Bank, SBI Paona Bazar, Bank of Baroda ꯑꯃꯁꯨꯡ ꯄꯟꯖꯥꯕ ꯅꯦꯁꯅꯦꯜ ꯕꯦꯡꯛ ꯏꯝꯐꯥꯜ ꯕ꯭ꯔꯥꯟꯆꯅꯆꯤꯡꯕꯅꯤ ꯍꯥꯏꯔꯤ꯫ ꯆꯍꯤ ꯅꯧꯔꯤꯕ ꯑꯉꯥꯡ ꯅꯨꯄꯤ ꯃꯆꯥ ꯑꯍꯨꯝ, ꯅꯨꯄꯤ ꯃꯆꯥ ꯑꯃ ꯃꯩꯅ ꯆꯥꯛꯄꯗꯒꯤ ꯁꯤꯔꯦ꯫ ꯌꯥꯝꯅ ꯅꯨꯡꯉꯥꯏꯇꯕ ꯊꯧꯗꯣꯛ ꯑꯃ ꯑꯣꯏꯅ ꯍꯧꯈꯤꯕ ꯇꯥꯡ 25ꯒꯤ ꯅꯨꯃꯤꯗꯥꯡ ꯄꯨꯡ 7:30 ꯇꯥꯕ ꯃꯇꯝꯗ ꯀꯥꯡꯄꯣꯛꯄꯤ ꯗꯤꯁꯇ꯭ꯔꯤꯛꯀꯤ K ꯃꯣꯜꯖꯣꯜ ꯖꯪꯒꯜꯗ ꯆꯍꯤ ꯅꯧꯔꯤꯕꯤ ꯅꯨꯄꯤ ꯃꯆꯥ ꯑꯍꯨꯝ ꯑꯃꯁꯨꯡ ꯅꯨꯄꯥ ꯃꯆꯥ ꯑꯃ, ꯄꯨꯟꯅ ꯑꯉꯥꯡ ꯃꯔꯤ ꯃꯩꯅ ꯆꯥꯛꯄꯗ ꯁꯤꯔꯦ꯫ ꯊꯧꯗꯣꯛ ꯑꯁꯤꯒꯤ ꯃꯇꯥꯡꯗ ꯄ꯭ꯔꯦꯁꯅ ꯐꯪꯕ ꯄꯥꯎꯒꯤ ꯃꯇꯨꯡ ꯏꯟꯅꯗꯤ, ꯆꯤꯡꯗ ꯂꯧꯎ ꯁꯤꯡꯎꯕ ꯇꯧꯅꯕꯒꯤ ꯁꯥꯕ ꯖꯨꯃꯤꯡ ꯍꯠ ꯑꯃꯗ ꯑꯉꯥꯡꯁꯤꯡ ꯑꯗꯨꯅ ꯃꯇꯣꯝꯇ ꯇꯨꯝꯂꯤꯉꯩꯗ ꯈꯪꯍꯧꯗꯅ ꯃꯩ ꯆꯥꯛꯂꯛꯄꯗꯒꯤ ꯃꯈꯣꯏ ꯃꯔꯤ ꯑꯗꯨ ꯄꯨꯟꯅ ꯂꯩꯈꯤꯗꯕꯅꯤ꯫ ꯃꯩ ꯆꯥꯛꯈꯤꯕꯒꯤ ꯊꯧꯗꯣꯛ ꯑꯗꯨ ꯑꯉꯥꯡꯁꯤꯡ ꯑꯗꯨꯒꯤ ꯃꯃꯥꯅ ꯈꯨꯜꯗ ꯍꯤꯗꯥꯛ ꯂꯥꯡꯊꯛ ꯂꯩꯕ ꯑꯗꯨꯒ ꯃꯕꯣꯛ ꯑꯗꯨꯅ ꯊꯪꯅꯅ ꯂꯩꯕ ꯈꯥꯡꯄꯣꯛꯁꯪ ꯑꯃꯗꯒꯤ ꯄꯣꯠ ꯆꯩ ꯂꯩꯕ ꯆꯠꯈꯤꯕꯒꯤ ꯃꯇꯝꯗ ꯊꯣꯛꯈꯤꯕꯅꯤ꯫ ꯂꯥꯏꯕꯛ ꯊꯤꯕ ꯊꯧꯗꯣꯛ ꯑꯗꯨꯗ ꯂꯩꯈꯤꯗ꯭ꯔꯕ ꯑꯉꯥꯡ ꯑꯍꯨꯝ ꯑꯗꯨꯗꯤ ꯄꯣꯛꯃꯤꯟꯅꯕ ꯃꯆꯤꯟ ꯃꯅꯥꯎ ꯉꯥꯛꯇꯅꯤ꯫ ꯃꯈꯣꯏꯁꯤꯡ ꯑꯗꯨꯗꯤ ꯁꯩꯃꯤꯟꯂꯥꯡ ꯇꯨꯕꯣꯏ ꯆꯍꯤ 10, ꯅꯩꯁꯥꯝꯀꯤꯝ ꯇꯨꯕꯣꯏ ꯆꯍꯤ 7 ꯑꯃꯁꯨꯡ ꯍꯥꯆꯣꯏꯍꯣꯏ ꯇꯨꯕꯣꯏ ꯆꯍꯤ 3 ꯑꯄꯣꯛꯄ ꯂꯨꯟꯈꯣꯍꯥꯎ ꯇꯨꯕꯣꯏ ꯀꯧꯏ꯫ ꯀꯦ ꯐꯥꯏꯖꯣꯜ ꯚꯤꯂꯦꯖꯇꯒꯤꯅꯤ, ꯑꯗꯨꯒ ꯑꯇꯣꯞꯄ ꯅꯨꯄꯤ ꯃꯆꯥ ꯑꯗꯨꯅ ꯂꯤꯡꯅꯩꯍꯣꯏ ꯀꯤꯞꯖꯦꯟ ꯆꯍꯤ 4 ꯑꯄꯣꯛꯄ ꯂꯥꯟꯈꯨꯂꯨꯟ ꯀꯤꯞꯖꯦꯟ ꯀꯧꯏ꯫ ꯊꯧꯗꯣꯛ ꯑꯗꯨꯗ ꯁꯩꯃꯤꯟꯂꯥꯟ ꯇꯨꯕꯣꯏ ꯆꯍꯤ 10 ꯑꯁꯤꯅ ꯃꯍꯥꯛꯀꯤ ꯄꯤꯛꯂꯤꯕꯤ ꯃꯆꯟꯅꯨꯄꯤ ꯑꯗꯨ ꯀꯟꯅꯅꯕ ꯍꯣꯠꯅꯕꯗ ꯃꯁꯥꯗ ꯆꯥꯗ 90ꯒꯤ ꯆꯥꯡꯗ ꯃꯩꯅ ꯆꯥꯛꯄꯗꯒꯤ ꯗꯤꯁꯇ꯭ꯔꯤꯛ ꯍꯣꯁꯄꯤꯇꯥꯜ ꯀꯥꯡꯄꯣꯛꯄꯤꯗ ꯂꯥꯏꯀꯠꯅꯅꯕ ꯄꯨꯈꯠꯄꯗ ꯏꯝꯐꯥꯜꯒꯤ ꯔꯥꯖ ꯃꯦꯗꯤꯁꯤꯇꯤꯗ ꯔꯤꯐꯔ ꯇꯧꯔꯛꯄꯗꯒꯤ ꯂꯥꯏꯀꯠꯅꯅꯕ ꯍꯣꯠꯅꯕꯗ ꯇꯥꯡ 26ꯀꯤ ꯅꯨꯃꯤꯗꯥꯡ ꯋꯥꯏꯔꯝꯗ ꯂꯩꯈꯤꯗꯕꯅꯤ꯫ ꯀꯦ ꯃꯣꯜꯖꯣꯏꯒꯤ ꯆꯤꯐ ꯂꯥꯟꯈꯣꯂꯨꯟ ꯀꯤꯞꯖꯦꯟꯅ ꯍꯥꯏꯈꯤꯕꯗ, ꯖꯨꯃꯤꯡ ꯍꯠ ꯑꯗꯨꯗ ꯊꯧꯗꯣꯛ ꯑꯗꯨꯗ ꯂꯩꯈꯤꯗ꯭ꯔꯕ ꯑꯉꯥꯡꯁꯤꯡ ꯑꯗꯨꯒꯤ ꯃꯃꯥ ꯑꯃꯁꯨꯡ ꯃꯕꯣꯛ ꯑꯗꯨ ꯃꯈꯣꯏꯒꯤ ꯐꯥꯔꯝꯗ ꯍꯋꯥꯏ ꯊ꯭ꯔꯥꯛ ꯊꯥꯕꯒꯤ ꯂꯩꯕꯅꯤ꯫ ꯊꯧꯗꯣꯛ ꯑꯗꯨꯒꯤ ꯃꯇꯥꯡꯗ ꯀꯨꯀꯤꯒꯤ ꯁꯤꯚꯤꯜ ꯕꯣꯗꯤ ꯀꯌꯥꯅ ꯑꯋꯥꯕ ꯐꯣꯡꯗꯣꯛꯈ꯭ꯔꯦ꯫ ꯂꯥꯏꯕꯛ ꯊꯤꯕ ꯊꯧꯗꯣꯛ ꯑꯗꯨꯒꯤ ꯄꯥꯎ ꯍꯦꯛ ꯇꯥꯕꯒ ꯆꯤꯐ ꯃꯤꯅꯤꯁꯇꯔꯅ ꯈꯨꯗꯛꯇ ꯐꯤꯕꯝ ꯑꯗꯨ ꯌꯦꯡꯁꯤꯟꯅꯕ ꯑꯣꯐꯤꯁꯤꯌꯦꯜꯁꯤꯡ ꯊꯥꯔꯛꯈ꯭ꯔꯦ꯫ ꯂꯣꯀꯦꯜ MLA ꯅꯦꯝꯆꯥ ꯀꯤꯞꯖꯦꯟꯅꯁꯨ ꯏꯃꯨꯡ ꯃꯅꯨꯡꯒꯤ ꯑꯋꯥꯕꯗ ꯁꯔꯨꯛ ꯌꯥꯈ꯭ꯔꯦ꯫ ꯀꯥꯡꯄꯣꯛꯄꯤ ꯗꯤꯁꯇ꯭ꯔꯤꯛꯀꯤ ꯇꯣꯉꯥꯟ ꯇꯣꯉꯥꯟꯕ ꯁꯤꯚꯤꯜ ꯕꯣꯗꯤꯁꯤꯡꯅ ꯆꯤꯐ ꯃꯤꯅꯤꯁꯇꯔ ꯑꯃꯁꯨꯡ ꯃꯔꯤ ꯂꯩꯅꯕ ꯑꯣꯐꯤꯁꯤꯌꯦꯜꯁꯤꯡꯗ ꯑꯋꯥꯕ ꯇꯥꯔꯕ ꯏꯃꯨꯡ ꯃꯅꯨꯡꯗ ꯃꯇꯦꯡ ꯄꯥꯡꯅꯕ ꯑꯃꯗꯤ ꯃꯤꯑꯣꯏꯕꯒꯤ ꯃꯤꯅꯨꯡꯁꯤ ꯒ꯭ꯔꯥꯎꯟꯗ ꯄꯤꯕ ꯇꯦꯡꯕꯥꯡꯁꯤꯡ ꯌꯥꯕ ꯇꯦꯡꯕꯥꯡꯁꯤꯡ ꯄꯤꯈ꯭ꯔꯦ꯫ ꯂꯥꯏꯑꯣꯡ ꯈꯪꯗꯕ ꯂꯥꯏꯅꯥ ꯑꯃꯅ ꯅꯥꯕꯗꯒꯤ ꯑꯣꯛ ꯀꯌꯥ ꯁꯤꯔꯦ, ꯐꯥꯔꯃꯔꯁꯤꯡ ꯑꯋꯥꯕ ꯃꯥꯌꯣꯛꯅꯔꯦ꯫ ꯇꯥꯏꯔꯦꯟꯄꯣꯛꯄꯤ ꯃꯃꯥꯡ ꯂꯩꯀꯥꯏ, ꯁꯦꯛꯃꯥꯏ, ꯍꯩꯔꯥꯡꯒꯣꯏꯊꯣꯡ ꯃꯈꯥ ꯃꯥꯏꯕꯝ ꯂꯩꯀꯥꯏ ꯌꯥꯎꯅ ꯁ꯭ꯇꯦꯠ ꯑꯁꯤꯒꯤ ꯇꯣꯉꯥꯟ ꯇꯣꯉꯥꯟꯕ ꯃꯐꯝ ꯀꯌꯥꯗ ꯃꯁꯥ ꯆꯥꯅꯕ ꯂꯣꯏꯔꯤꯕ ꯑꯣꯛꯁꯤꯡ ꯂꯥꯏꯑꯣꯡ ꯈꯪꯗꯕ ꯂꯥꯏꯅꯥ ꯑꯃꯅ ꯅꯥꯕꯗꯒꯤ ꯄꯥꯛꯇꯛꯅꯅ ꯁꯤꯔꯦ꯫ ꯑꯣꯛ ꯂꯣꯏꯕ ꯐꯥꯔꯃꯔꯁꯤꯡ ꯑꯋꯥꯕ ꯃꯥꯌꯣꯛꯅꯔꯦ꯫ ꯑꯁꯥꯝ, ꯅꯥꯒꯥꯂꯦꯟ ꯑꯃꯗꯤ ꯃ꯭ꯌꯥꯟꯃꯥꯔꯗꯒꯤ ꯄꯨꯁꯤꯜꯂꯛꯄ ꯑꯣꯛ ꯀꯌꯥ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯌꯣꯟꯕ ꯌꯥꯎꯔꯤ꯫ ꯃꯄꯥꯟꯗꯒꯤ ꯄꯨꯁꯤꯜꯂꯛꯄ ꯑꯣꯛꯁꯥꯁꯤꯡꯗꯒꯤ ꯂꯥꯏꯑꯣꯡ ꯈꯪꯗꯕ ꯂꯥꯏꯅꯥ ꯑꯁꯤ ꯂꯧꯅꯔꯛꯄ ꯑꯣꯏꯒꯗ꯭ꯔꯥ ꯍꯥꯏꯅꯁꯨ ꯑꯣꯛ ꯂꯣꯏꯔꯤꯕꯁꯤꯡꯅ ꯆꯤꯡꯅꯕ ꯋꯥꯐꯝ ꯀꯌꯥ ꯐꯣꯡꯗꯣꯛꯅꯔꯛꯂꯤ꯫ ꯇꯥꯏꯔꯦꯟꯄꯣꯛꯄꯤ ꯃꯃꯥꯡ ꯂꯩꯀꯥꯏꯗꯒꯤ ꯅꯤꯡꯊꯧꯖꯝ ꯂꯣꯀꯦꯟꯗ꯭ꯔꯣ ꯀꯧꯕ ꯑꯣꯛ ꯂꯣꯏꯕ ꯐꯥꯔꯃꯔ ꯑꯃꯅ ꯄꯥꯎꯆꯦ ꯑꯁꯤꯗ ꯍꯥꯏꯈꯤ, ꯍꯧꯈꯤꯕ ꯅꯨꯃꯤꯠ ꯅꯤꯅꯤ ꯍꯨꯝꯅꯤꯒꯤ ꯃꯃꯥꯡꯗ ꯃꯍꯥꯛꯀꯤ ꯐꯥꯔꯝꯗ ꯂꯣꯏꯕ ꯀꯦꯖꯤ 70 ꯑꯃꯗꯤ ꯀꯦꯖꯤ 100ꯔꯣꯝ ꯇꯥꯔꯕ ꯑꯣꯛ ꯃꯄꯤ 25ꯔꯣꯝ ꯈꯪꯍꯧꯗꯅ ꯁꯤꯈ꯭ꯔꯦ꯫ ꯃꯍꯥꯛꯀꯤ ꯑꯣꯛꯁꯤꯡ ꯑꯁꯤꯈꯛ ꯅꯠꯇꯅ ꯈꯨꯜ ꯊꯪꯅꯅ ꯂꯩꯔꯤꯕ ꯂꯨꯀꯦꯔ, ꯍꯥꯎꯔꯪꯁꯥꯕꯜ, ꯁꯥꯏꯔꯦꯝ ꯈꯨꯜ ꯑꯃꯗꯤ ꯐꯌꯦꯡꯅꯆꯤꯡꯕꯗꯁꯨ ꯑꯣꯛ ꯀꯌꯥ ꯂꯥꯏꯑꯣꯡ ꯈꯪꯗꯕ ꯂꯥꯏꯅꯥꯅ ꯅꯥꯗꯨꯅ ꯁꯤꯕ ꯌꯥꯎꯔꯦ꯫ ꯑꯣꯛꯁꯤꯡ ꯑꯗꯨ ꯁꯤꯗ꯭ꯔꯤꯉꯩꯒꯤ ꯃꯃꯥꯡꯗ ꯃꯁꯥ ꯑꯗꯨ ꯌꯥꯝꯅ ꯍꯩꯅꯤꯡꯗꯅ ꯆꯥꯎ ꯊꯛꯎ ꯍꯥꯏꯕ ꯌꯥꯗꯅ ꯀꯨꯜꯂꯒ ꯑꯗꯨꯃꯛ ꯂꯩ꯫ ꯃꯗꯨꯗꯒꯤ ꯃꯌꯥ ꯑꯃꯗꯤ ꯃꯅꯥꯇꯣꯟꯗꯒꯤ ꯃꯅꯞ ꯃꯇꯤꯜ ꯇꯥꯔꯛꯄ ꯑꯃꯗꯤ ꯈꯣꯡꯕꯥꯟꯅꯆꯤꯡꯕ ꯇꯧꯔꯝꯂꯒ ꯕꯣꯝ ꯕꯣꯝ ꯇꯨꯗꯨꯅ ꯁꯤꯕꯅꯤ꯫ ꯍꯧꯖꯤꯛ ꯐꯥꯔꯝꯗ ꯂꯩꯍꯧꯔꯤꯕ ꯑꯣꯛ ꯃꯄꯤ 15 ꯑꯃꯗꯤ ꯃꯆꯥ 30ꯔꯣꯝ ꯑꯁꯤꯁꯨ ꯅꯥꯗꯨꯅ ꯁꯤꯔꯗ꯭ꯔꯥ ꯍꯥꯏꯕꯒꯤ ꯃꯤꯄꯥꯏꯕ ꯄꯣꯛꯏ꯫ ꯁꯤꯈ꯭ꯔꯕ ꯑꯣꯛꯁꯤꯡ ꯑꯗꯨꯗꯤ ꯀꯣꯝ ꯇꯧꯗꯨꯅ ꯂꯩꯅꯨꯡꯗ ꯐꯨꯝꯖꯤꯟꯈ꯭ꯔꯦ꯫ ꯇꯥꯏꯔꯦꯟꯄꯣꯛꯄꯤꯈꯛ ꯅꯠꯇꯅ ꯑꯀꯣꯏꯕꯗ ꯂꯩꯔꯤꯕ ꯃꯐꯝꯁꯤꯡꯗ ꯌꯨꯝꯗ ꯑꯣꯛ ꯑꯅꯤ ꯑꯍꯨꯝꯈꯛ ꯂꯣꯏꯔꯤꯕꯁꯤꯡꯒꯤ ꯃꯔꯛꯇꯁꯨ ꯂꯥꯏꯑꯣꯡ ꯈꯪꯗꯕ ꯂꯥꯏꯅꯥ ꯑꯁꯤꯅ ꯅꯥꯗꯨꯅ ꯁꯤꯕ ꯌꯥꯎꯅꯔꯦ꯫ ꯑꯣꯛ ꯀꯌꯥ ꯂꯥꯏꯑꯣꯡ ꯈꯪꯗꯕ ꯂꯥꯏꯅꯥꯅ ꯅꯥꯗꯨꯅ ꯁꯤꯔꯛꯂꯕ ꯐꯥꯎꯕꯗ ꯁꯟꯖꯦꯟꯊꯣꯡꯗ ꯂꯩꯕ Manipur Veterinary and Animal Husbandry Departmentꯀꯤ ꯃꯀꯣꯛ ꯊꯣꯡꯕ ꯑꯣꯐꯤꯁꯥꯔꯗ ꯔꯤꯄꯣꯔꯠ ꯂꯩꯇꯦ ꯍꯥꯏꯗꯨꯅ ꯌꯦꯡꯁꯤꯟꯕꯤꯗꯕꯒꯤ ꯊꯧꯑꯣꯡ ꯑꯁꯤꯁꯨ ꯄꯦꯟꯗꯦ ꯍꯥꯏꯅ ꯃꯍꯥꯛꯅ ꯐꯣꯡꯗꯣꯔꯛꯈꯤ꯫ ꯍꯩꯔꯥꯡꯒꯣꯏꯊꯣꯡ ꯃꯈꯥ ꯃꯥꯏꯕꯝ ꯂꯩꯀꯥꯏꯗꯒꯤ ꯈꯨꯟꯗꯣꯡꯕꯝ ꯔꯟꯕꯤꯔ ꯃꯩꯇꯩꯅ ꯐꯣꯡꯗꯣꯔꯛꯄꯗ, ꯃꯍꯥꯛꯀꯤ ꯑꯣꯛ ꯃꯄꯤ 12 ꯂꯩꯕꯒꯤ ꯃꯅꯨꯡꯗ ꯍꯧꯖꯤꯛ ꯅꯨꯃꯤꯠ ꯈꯔꯅꯤ ꯑꯁꯤꯗ ꯂꯥꯏꯑꯣꯡ ꯈꯪꯗꯕ ꯂꯥꯏꯅꯥꯅ ꯅꯥꯔꯛꯇꯨꯅ ꯑꯣꯛ ꯃꯄꯤ 11 ꯈꯪꯍꯧꯗꯅ ꯁꯤꯈ꯭ꯔꯦ꯫ ꯑꯗꯨꯒ ꯍꯤꯡꯍꯧꯔꯤꯕ ꯑꯣꯛ ꯑꯃ ꯑꯗꯨꯗꯤ ꯃꯃꯜ ꯈꯔ ꯇꯥꯔꯒ ꯌꯣꯟꯊꯣꯛꯈ꯭ꯔꯦ꯫ ꯃꯍꯥꯛꯀ ꯂꯩꯀꯥꯏ ꯑꯃꯠꯇꯗ ꯂꯩꯃꯤꯟꯅꯕ ꯍꯩꯁꯅꯥꯝ ꯃꯨꯕꯤ ꯀꯧꯕ ꯃꯤꯑꯣꯏ ꯑꯃꯒꯤꯁꯨ ꯑꯣꯛ 14 ꯂꯥꯏꯑꯣꯡ ꯈꯪꯗꯕ ꯂꯥꯏꯅꯥꯅ ꯅꯥꯔꯒ ꯁꯤꯈ꯭ꯔꯦ ꯍꯥꯏꯅꯁꯨ ꯃꯍꯥꯛꯅ ꯐꯣꯡꯗꯣꯔꯛꯈꯤ꯫ ꯀꯩꯕꯨꯡ ꯑꯣꯏꯅꯥꯝ ꯂꯩꯀꯥꯏꯗ ꯂꯩꯕ ꯁꯣꯏꯕꯝ ꯙꯅꯀꯨꯃꯥꯔ ꯀꯧꯕ ꯐꯥꯔꯃꯔ ꯑꯃꯒꯤꯁꯨ ꯑꯣꯛ ꯃꯄꯤ ꯑꯅꯤ ꯂꯥꯏꯑꯣꯡ ꯈꯪꯗꯕ ꯂꯥꯏꯅꯥꯅ ꯅꯥꯗꯨꯅ ꯁꯤꯈ꯭ꯔꯦ꯫ ꯁꯦꯛꯃꯥꯏ ꯃꯈꯥ ꯂꯩꯀꯥꯏꯗꯒꯤꯁꯨ ꯃꯤꯑꯣꯏ ꯀꯌꯥꯅ ꯂꯣꯏꯕ ꯑꯣꯛ 20-30ꯔꯣꯝ ꯂꯥꯏꯑꯣꯡ ꯈꯪꯗꯕ ꯂꯥꯏꯅꯥꯅ ꯅꯥꯗꯨꯅ ꯁꯤꯈ꯭ꯔꯦ꯫ ꯋꯥꯡꯈꯦꯝ, ꯄꯣꯏꯔꯧ ꯀꯣꯟꯖꯤꯜꯅꯆꯤꯡꯕ ꯃꯐꯝꯗꯁꯨ ꯑꯣꯛ ꯀꯌꯥ ꯁꯤꯈ꯭ꯔꯦ ꯍꯥꯏꯔꯤ꯫ ꯃꯐꯝ ꯀꯌꯥꯗ ꯂꯥꯏꯑꯣꯡ ꯈꯪꯗꯕ ꯂꯥꯏꯅꯥꯅ ꯑꯣꯛꯁꯤꯡ ꯁꯤꯍꯜꯂꯛꯂꯤꯕ ꯑꯁꯤꯒꯤ ꯃꯇꯥꯡꯗ ꯚꯦꯇꯤꯅꯔꯤ ꯗꯤꯄꯥꯔꯠꯃꯦꯟꯠꯀꯤ ꯑꯣꯐꯤꯁꯤꯌꯦꯜꯁꯤꯡꯅ ꯌꯦꯡꯁꯤꯟꯍꯟꯅꯤꯡꯕꯒꯤ ꯑꯄꯥꯝꯕꯁꯨ ꯐꯥꯔꯃꯔꯁꯤꯡꯅ ꯐꯣꯡꯗꯣꯔꯛꯄꯒ ꯂꯣꯏꯅꯅ ꯂꯩꯉꯥꯛꯅꯁꯨ ꯑꯋꯥꯕ ꯅꯪꯂꯕ ꯐꯥꯔꯃꯔꯁꯤꯡꯗ ꯄꯤꯕ ꯌꯥꯕ ꯃꯇꯦꯡ ꯄꯤꯍꯟꯅꯤꯡꯕꯒꯤ ꯑꯄꯥꯝꯕꯁꯨ ꯐꯣꯡꯗꯣꯔꯛꯂꯤ꯫